ꯂꯥꯟꯖꯔꯦꯀꯣ꯫ ꯑꯗꯨꯗꯤ ꯂꯥꯜꯂꯦ, ꯑꯔꯥꯟꯕ ꯃꯇꯨꯡ ꯑꯃꯨꯛ ꯍꯟꯅ ꯄꯜꯂꯔꯣꯏ ꯈꯣꯠꯂꯔꯣꯏ ꯐꯖꯅ ꯍꯥꯏꯔꯣ, ꯑꯃꯃꯝ ꯍꯥꯏꯅꯔꯣ꯫ ꯅꯪ ꯍꯥꯟꯅ ꯍꯥꯏꯔꯣ, ꯅꯪ ꯍꯥꯟꯅ꯫ ꯄꯨꯟꯁꯤꯗ ꯑꯩ ꯑꯔꯥꯝꯕꯥꯏꯒꯤ ꯃꯃꯤꯡ ꯄꯜꯂꯔꯣꯏ꯫ ꯑꯩꯅ ꯂꯥꯟꯕꯅꯤꯗ, ꯑꯩ ꯑꯔꯥꯝꯕꯥꯏꯒꯤ ꯃꯃꯤꯡ ꯄꯨꯟꯁꯤꯗ ꯄꯜꯂꯔꯣꯏ꯫ ꯃꯣꯏꯅ ꯇꯧꯕꯒꯤ ꯑꯩꯅ ꯑꯔꯥꯝꯕꯥꯏꯒꯤ ꯃꯃꯤꯡ ꯄꯟꯕꯅꯤꯗ꯫ ꯄꯟꯕꯅꯦ ꯍꯥꯏꯒꯅꯣ, ꯑꯃꯨꯛ ꯍꯟꯅ ꯄꯜꯂꯔꯣꯏ ꯍꯥꯏꯌꯣ꯫ ꯑꯩ ꯃꯊꯨꯡ ꯃꯅꯥꯎ ꯄꯜꯂꯔꯣꯏ꯫ ꯅꯪ ꯍꯥꯏꯔꯣ꯫ ꯃꯅꯤꯄꯨꯔꯤꯗ ꯍꯥꯏꯔꯣ꯫ ꯌꯥꯔꯦ, ꯏꯪꯂꯤꯁꯇ ꯑꯗꯨꯝ ꯍꯥꯏꯔꯁꯅꯨ꯫ I'm sorry to all of you. I don't have any complaint about Arambai. It's just about our matter of fight that we fought. We both friends. We are both friends. We fought, and he called Arambai. So that's why we are getting punishment. And yeah, I'm asking for forgiveness from all of us, all of you guys. ꯑꯔꯥꯝꯕꯥꯏꯒꯤ ꯃꯃꯤꯡ ꯁꯤꯖꯤꯟꯅꯔꯒ ꯃꯕꯥꯅꯤ ꯈꯠꯅꯖꯕꯗ ꯑꯩꯈꯣꯏ ꯑꯔꯥꯝꯕꯥꯏꯒꯤ ꯃꯃꯤꯡ ꯄꯛꯁꯤꯜꯂꯛꯄꯒꯤ ꯑꯩꯈꯣꯏꯅ ꯀꯧꯈꯠꯂꯀꯥꯟꯗ ꯃꯕꯥꯅꯤꯁꯦ ꯆꯥꯝꯊꯣꯛꯍꯟꯕꯅꯤ꯫ ꯃꯇꯨꯡꯗꯗꯤ ꯑꯔꯥꯝꯕꯥꯏꯒꯤ ꯃꯃꯤꯡꯁꯤ ꯑꯃꯨꯛ ꯍꯟꯅ ꯄꯟꯕ ꯌꯥꯗꯦ, ꯃꯔꯝꯗꯤ ꯅꯈꯣꯏ ꯈꯠꯅꯖꯕꯒꯤ ꯊꯣꯛꯄ ꯑꯗꯨꯝ ꯈꯠꯅꯕꯤꯌꯨ꯫ ꯑꯗꯨꯒ ꯑꯔꯥꯝꯕꯥꯏ ꯃꯔꯤ ꯁꯨꯡꯂꯩ ꯂꯩꯅꯗꯅ ꯅꯣꯏꯅ ꯑꯔꯥꯝꯕꯥꯏ ꯁꯨꯝ ꯄꯛꯁꯟꯕꯁꯦ, ꯃꯁꯤ ꯃꯇꯨꯡꯗꯗꯤ ꯑꯃꯨꯛ ꯍꯟꯅ ꯇꯧꯕ ꯌꯥꯗꯦꯀꯣ꯫ ꯁꯦ, ꯑꯔꯥꯝꯕꯥꯏ ꯍꯥꯏꯁꯦ ꯑꯩꯈꯣꯏ ꯅꯣꯏꯒꯤꯁꯨ ꯁꯔꯨꯛ ꯌꯥꯎꯔꯤꯕꯅꯤ꯫ ꯑꯩꯈꯣꯏꯅ ꯉꯁꯤ ꯈꯨꯜ ꯉꯥꯛꯄ ꯆꯠꯂꯤꯕ ꯏꯃꯥ ꯏꯕꯦꯟ ꯃꯌꯥꯝ ꯇꯨꯝꯐꯝ ꯆꯥꯐꯝ ꯈꯪꯗꯅ ꯆꯤꯡꯈꯣꯡ ꯆꯤꯡꯌꯥꯗ ꯂꯩꯔꯤꯕ ꯃꯌꯥꯝꯁꯦ, ꯅꯈꯣꯏꯅ ꯉꯁꯤ ꯀꯔꯕꯥꯔ ꯅꯨꯡꯉꯥꯏꯅ ꯇꯧꯔꯤꯁꯦ ꯃꯣꯏꯒꯤ ꯃꯄꯥꯟꯗꯒꯤꯅꯤ꯫ ꯏꯃꯥ ꯏꯕꯦꯟꯁꯤꯡꯗꯨꯒꯤ ꯃꯇꯦꯡ ꯑꯩꯈꯣꯏꯅ ꯑꯃꯨꯛ ꯄꯥꯡꯕ ꯈꯛꯇꯅꯤ꯫ ꯁꯤꯗ ꯅꯈꯣꯏꯅ ꯑꯔꯥꯝꯕꯥꯏꯕꯨ ꯌꯥꯝ ꯍꯥꯏꯇꯥꯔꯦ, ꯑꯔꯥꯟꯕ ꯃꯑꯣꯡꯗ ꯄꯨꯊꯣꯛꯅꯕ ꯀꯩꯗꯧꯅꯨꯡꯗ ꯍꯣꯠꯅꯕꯗꯨ ꯃꯇꯨꯡꯗꯗꯤ ꯇꯧꯗꯕ ꯑꯣꯏꯌꯨꯀꯣ꯫ ꯌꯥꯔꯦꯀꯣ, ꯅꯪꯒꯤ ꯃꯤꯡ ꯀꯔꯤ ꯀꯧꯏ? ꯁꯥꯔ, ꯑꯩꯒꯤ ꯃꯃꯤꯡ ꯔꯥꯍꯨꯜ ꯀꯧꯏ꯫ ꯀꯔꯤ? ꯔꯥꯍꯨꯜ꯫ ꯅꯪꯒꯤ ꯁꯔꯅꯦꯝꯗꯤ? ꯁꯔꯅꯦꯝ ꯔꯥꯍꯨꯜ ꯗꯦꯕ꯫ ꯔꯥꯍꯨꯜ ꯗꯦꯕ꯫ ꯅꯪꯒꯤꯗꯤ? ꯗꯤꯄꯛ ꯔꯥꯏ꯫ ꯗꯤꯄꯛ? ꯔꯥꯏ꯫ ꯔꯥꯏ꯫ ꯐꯔꯦ, ꯃꯇꯨꯡꯗꯗꯤ ꯅꯕꯥꯅꯤ ꯇꯧꯅꯔꯅꯨ, ꯈꯨꯠ ꯁꯣꯛꯅꯔꯣ꯫ Handshake, handshake. Handshake. Arambai ꯃꯃꯤꯡ ꯑꯃꯨꯛ ꯍꯟꯅ ꯄꯛꯀꯅꯨ ꯅꯕꯥꯅꯤ ꯈꯠꯅꯕꯗꯀꯣ꯫ ꯑꯔꯥꯝꯕꯥꯏꯒ ꯅꯣꯏꯒ ꯀꯔꯤꯝꯇ ꯃꯔꯤ ꯂꯩꯅꯕ ꯅꯠꯇꯦ꯫ But sir, I have a request from all of you guys. Please just tell him not to bring any Arambai anymore to me. I have a request. I was very scared. So I texted my brother. He, like, he has some staff in his dukan, right? They are from Arambai. So I texted him that, like, some people are calling me. If he ever name Arambai again, just call us. No, no, I'm just saying that, please forgive me. I'm just telling that. ꯅꯪꯁꯨ ꯃꯇꯨꯡ ꯃꯅꯥꯎ ꯀꯧ, ꯑꯔꯥꯝꯕꯥꯏ ꯁꯤꯖꯤꯟꯅꯕ ꯌꯥꯗꯦ꯫ Don't tell him to not take Arambai anymore. ꯑꯩꯅ ꯐꯥꯔꯁꯇ ꯑꯦꯇꯤꯒꯤ ꯃꯃꯤꯡ ꯄꯜꯂꯒ ꯌꯥꯔꯦ, ꯌꯥꯔꯦ, ꯌꯥꯔꯦ꯫ ꯁꯦ, ꯅꯕꯥꯅꯤ ꯌꯥꯔꯦ, ꯅꯕꯥꯅꯤ ꯑꯔꯥꯝꯕꯥꯏ ꯃꯃꯤꯡ ꯄꯟꯕꯩꯗꯃꯛꯇ ꯃꯌꯥꯝꯗ ꯂꯥꯟꯖꯔꯦꯅ ꯍꯥꯏꯔꯣ ꯀꯣ꯫ ꯑꯩꯈꯣꯏꯅ ꯑꯔꯥꯝꯕꯥꯏꯒꯤ ꯃꯃꯤꯡ ꯄꯟꯕꯗ ꯃꯌꯥꯝꯗ ꯂꯥꯟꯖꯔꯦ꯫ ꯍꯌꯦꯡꯗꯒꯤ, ꯍꯪꯆꯤꯠꯇꯒꯤ, ꯄꯨꯟꯁꯤꯗꯒꯤ ꯑꯩꯈꯣꯏ ꯑꯔꯥꯝꯕꯥꯏ ꯃꯃꯤꯡ ꯄꯜꯂꯔꯣꯏ꯫ ꯑꯣꯀꯦ꯫ ꯌꯥꯔꯦ, ꯌꯥꯔꯦ꯫